ꯑꯍꯥꯟꯕꯃꯛꯇꯗ ꯄꯨꯄꯨ ꯐꯣꯛ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯁꯣꯅꯝ ꯆꯅꯨꯅ ꯇꯔꯥꯝ ꯅꯣꯛꯆꯔꯤ. ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ. ꯋꯥꯔꯤ ꯑꯁꯤꯒꯤ ꯃꯃꯤꯡꯅ ꯍꯤꯡꯆꯥꯕꯤ ꯑꯃꯗꯤ ꯁꯛꯍꯦꯟꯕꯤ ꯅꯤꯡꯊꯧ ꯃꯆꯥꯅꯨꯄꯤ. ꯑꯗꯨꯗꯤ ꯃꯌꯥꯝ ꯄꯨꯟꯅ ꯋꯥꯔꯤ ꯑꯁꯤ ꯑꯃꯨꯛ ꯃꯤꯠꯌꯦꯡ ꯇꯥꯃꯤꯟꯅꯔꯁꯤ. ꯊꯥꯏꯅ ꯃꯃꯥꯡꯉꯩꯗ ꯂꯝꯗꯝ ꯑꯃꯗ ꯅꯤꯡꯊꯧ ꯑꯃ ꯄꯥꯜꯂꯝꯕ ꯑꯣꯏꯔꯦ. ꯅꯤꯡꯊꯧ ꯑꯁꯤꯒꯤ ꯃꯆꯥꯅꯨꯄꯤ ꯃꯁꯛ ꯌꯥꯝꯅ ꯐꯖꯕꯤ ꯑꯃꯁꯨ ꯂꯩꯔꯝꯕ ꯑꯣꯏꯔꯦ. ꯑꯗꯨꯒ ꯅꯤꯡꯊꯧ ꯑꯁꯤꯒꯤ ꯂꯝꯗꯝ ꯑꯁꯤꯗꯒꯤ ꯈꯔ ꯆꯠꯂꯒ ꯑꯆꯧꯕ ꯎꯃꯪ ꯑꯃꯁꯨ ꯂꯩꯔꯝꯃꯤ. ꯎꯃꯪ ꯑꯗꯨꯗ ꯃꯁꯛ ꯌꯥꯝꯅ ꯊꯤꯕꯤ ꯍꯤꯡꯆꯥꯕꯤ ꯑꯃꯁꯨ ꯂꯩꯔꯝꯃꯤ. ꯃꯤꯌꯥꯝꯅ ꯅꯤꯡꯊꯧꯒꯤ ꯃꯆꯥꯅꯨꯄꯤ ꯑꯗꯨ ꯃꯁꯛ ꯌꯥꯝꯅ ꯐꯖꯩ ꯍꯥꯏꯅꯕꯗꯨ ꯇꯥꯕꯗ ꯍꯤꯡꯆꯥꯕꯤ ꯑꯗꯨꯅ ꯌꯥꯝꯅ ꯀꯂꯛꯂꯝꯃꯤ. ꯅꯣꯡꯃꯗꯤ ꯆꯠꯇꯨꯅ ꯅꯤꯡꯊꯧꯒꯤ ꯃꯆꯥꯅꯨꯄꯤ ꯑꯁꯤ ꯃꯁꯛ ꯀꯌꯥꯃꯨꯛ ꯌꯥꯝꯅ ꯐꯖꯩ ꯍꯥꯏꯕꯗꯨ ꯌꯦꯡꯂꯨꯒꯦ ꯍꯥꯏꯗꯨꯅ ꯍꯤꯡꯆꯥꯕꯤ ꯑꯗꯨꯅ ꯈꯜꯂꯝꯃꯤ. ꯅꯣꯡꯃꯒꯤ ꯅꯨꯃꯤꯠ ꯑꯃꯗ ꯍꯤꯡꯆꯥꯕꯤ ꯑꯗꯨ ꯅꯤꯡꯊꯧ ꯀꯣꯅꯨꯡꯗ ꯃꯃꯥꯏ ꯑꯗꯨ ꯐꯤꯅ ꯈꯨꯝꯖꯤꯜꯂꯒ ꯑꯍꯜ ꯑꯣꯏꯔꯕꯤ ꯍꯅꯨꯕꯤ ꯑꯃꯒꯤ ꯁꯛꯂꯣꯟ ꯂꯧꯗꯨꯅ ꯃꯈꯨꯠꯇ ꯂꯩ ꯄꯣꯂꯥꯡ ꯑꯃ ꯄꯥꯏꯔꯒ ꯀꯣꯅꯨꯡꯗ ꯆꯪꯂꯛꯂꯝꯃꯤ. ꯅꯤꯡꯊꯧꯒꯤ ꯃꯅꯥꯏ ꯑꯃꯗ ꯍꯤꯡꯆꯥꯕꯤ ꯑꯗꯨꯅ ꯂꯩꯁꯤꯡ ꯑꯁꯤ ꯌꯥꯝꯅ ꯐꯖꯕ ꯂꯩ ꯉꯥꯛꯇꯅꯤ. ꯑꯩꯈꯣꯏꯒꯤ ꯃꯆꯥ ꯏꯕꯦꯝꯃꯗ ꯂꯩꯁꯤꯡꯁꯤ ꯄꯤꯖꯔꯝꯒꯦ ꯍꯥꯏꯗꯨꯅ ꯂꯥꯛꯆꯕꯅꯤ. ꯃꯆꯥ ꯏꯕꯦꯝꯃꯕꯨ ꯑꯃꯨꯛꯇ ꯎꯅꯖꯒꯦ ꯍꯥꯏꯗꯨꯅ ꯍꯥꯏꯔꯕ ꯑꯣꯏꯔꯦ. ꯑꯗꯨꯝꯅ ꯅꯤꯡꯊꯧꯒꯤ ꯃꯅꯥꯏ ꯑꯗꯨꯅꯁꯨ ꯃꯆꯥ ꯏꯕꯦꯝꯃꯗꯤ ꯂꯩ ꯌꯥꯝꯅ ꯄꯥꯝꯕꯅꯤ. ꯐꯖꯈ꯭ꯔꯕ ꯂꯩꯁꯤꯡꯁꯤ ꯎꯔꯕꯗꯤ ꯃꯍꯥꯛ ꯁꯣꯏꯗꯅ ꯄꯥꯝꯂꯒꯅꯤ ꯈꯜꯂꯗꯨꯅ ꯅꯤꯡꯊꯧꯒꯤ ꯃꯆꯥꯅꯨꯄꯤ ꯑꯗꯨꯕꯨ ꯀꯧꯊꯣꯛꯄ ꯆꯪꯈꯤꯔꯝꯃꯤ. ꯉꯥꯏꯍꯥꯛ ꯂꯩꯕꯒ ꯅꯤꯡꯊꯧꯒꯤ ꯃꯆꯥꯅꯨꯄꯤ ꯑꯗꯨ ꯃꯄꯥꯟꯗ ꯊꯣꯔꯛꯂꯦ. ꯃꯍꯥꯛꯇꯤ ꯍꯤꯡꯆꯥꯕꯤꯅ ꯑꯣꯟꯕ ꯍꯅꯨꯕꯤ ꯑꯗꯨꯅ ꯄꯨꯔꯛꯂꯤꯕ ꯂꯩꯁꯤꯡ ꯑꯗꯨ ꯎꯕꯗ ꯌꯥꯝꯅ ꯄꯥꯝꯂꯝꯃꯤ. ꯍꯤꯡꯆꯥꯕꯤ ꯑꯗꯨꯁꯨ ꯅꯤꯡꯊꯧꯒꯤ ꯃꯆꯥꯅꯨꯄꯤꯒꯤ ꯐꯖꯕ ꯑꯗꯨ ꯍꯧꯖꯤꯛꯇꯤ ꯎꯔꯦ. ꯅꯤꯡꯊꯧꯒꯤ ꯃꯆꯥꯅꯨꯄꯤꯒꯤ ꯐꯖꯕꯗꯨ ꯎꯕꯗ ꯍꯤꯡꯆꯥꯕꯤ ꯑꯗꯨꯗꯤ ꯌꯥꯝꯅ ꯀꯂꯛꯂꯝꯕ ꯑꯣꯏꯔꯦ. ꯎꯄꯥꯏ ꯑꯃ ꯇꯧꯔꯒ ꯅꯤꯡꯊꯧꯒꯤ ꯃꯆꯥꯅꯨꯄꯤ ꯑꯁꯤꯕꯨ ꯃꯥꯡꯍꯟꯗꯕ ꯌꯥꯗ꯭ꯔꯦ ꯍꯥꯏꯗꯨꯅ ꯈꯜꯂꯝꯃꯤ. ꯃꯗꯨꯗꯒꯤ ꯍꯤꯡꯆꯥꯕꯤ ꯑꯗꯨꯅ ꯅꯤꯡꯊꯧꯒꯤ ꯃꯆꯥꯅꯨꯄꯤ ꯑꯗꯨꯗ "ꯅꯍꯥꯛꯅ ꯁꯤꯒꯨꯝꯕ ꯐꯖꯕ ꯂꯩ ꯄꯥꯝꯂꯕꯗꯤ ꯅꯣꯏꯒꯤ ꯀꯣꯅꯨꯡ ꯑꯁꯤꯗꯒꯤ ꯃꯈꯥ ꯄꯥꯡꯅ ꯍꯥꯏꯊꯔꯒ ꯂꯩꯕ ꯎꯃꯪ ꯑꯗꯨꯗ ꯂꯥꯛꯎ. ꯃꯐꯝ ꯑꯗꯨꯗ ꯐꯖꯔꯕ ꯂꯩ ꯃꯌꯥꯝ ꯑꯃ ꯁꯥꯠꯂꯤ. ꯑꯩꯁꯨ ꯃꯐꯝ ꯑꯗꯨꯗ ꯂꯩ ꯍꯦꯛꯄ ꯑꯗꯨꯝ ꯆꯠꯂꯤ. ꯅꯪꯁꯨ ꯍꯌꯦꯡ ꯁꯣꯏꯗꯅ ꯂꯩ ꯍꯦꯛꯄ ꯂꯥꯛꯑꯣ" ꯍꯥꯏꯗꯨꯅ ꯍꯥꯏꯔꯝꯕ ꯑꯣꯏꯔꯦ. ꯅꯤꯡꯊꯧꯒꯤ ꯃꯆꯥꯅꯨꯄꯤ ꯑꯗꯨꯁꯨ ꯂꯩꯁꯤꯡ ꯑꯗꯨꯕꯨ ꯌꯥꯝꯅ ꯄꯥꯝꯅ ꯂꯧꯍꯧꯔꯝꯃꯤ. ꯃꯊꯪꯒꯤ ꯅꯨꯃꯤꯠꯅꯤ. ꯅꯤꯡꯊꯧꯒꯤ ꯃꯆꯥꯅꯨꯄꯤꯗꯨ ꯂꯩꯁꯤꯡ ꯑꯗꯨꯕꯨ ꯄꯥꯝꯕ ꯍꯦꯟꯃꯟꯈꯤꯕꯅ ꯍꯤꯡꯆꯥꯕꯤ ꯑꯗꯨꯅ ꯉꯔꯥꯡ ꯍꯥꯏꯔꯝꯕ ꯎꯃꯪ ꯑꯗꯨꯗ ꯃꯇꯣꯝꯇ ꯂꯩ ꯍꯦꯛꯄ ꯆꯠꯈꯤꯔꯝꯃꯤ. ꯃꯄꯥ ꯅꯤꯡꯊꯧꯅꯗꯤ ꯃꯇꯣꯝꯇ ꯆꯠꯈꯤꯅꯨ ꯍꯥꯏꯖꯕꯅꯤ. ꯑꯗꯨꯕꯨ ꯃꯆꯥꯅꯨꯄꯤ ꯑꯁꯤꯅ ꯀꯔꯤꯁꯨ ꯇꯧꯔꯣꯏ ꯍꯥꯏꯗꯨꯅ ꯅꯝꯗꯅ ꯑꯗꯨꯃꯛ ꯃꯇꯣꯝꯇ ꯆꯠꯈꯤꯔꯝꯃꯤ. ꯑꯁꯨꯝꯅ ꯁꯨꯝ ꯃꯇꯝꯗꯤ ꯊꯦꯡꯖꯤꯜꯂꯛꯂꯝꯃꯤ. ꯑꯗꯨꯕꯨ ꯅꯤꯡꯊꯧꯒꯤ ꯃꯆꯥꯅꯨꯄꯤ ꯑꯗꯨꯗꯤ ꯁꯨꯡꯍꯟ ꯍꯜꯂꯛꯇ꯭ꯔꯦ. ꯃꯗꯨꯗꯒꯤ ꯅꯤꯡꯊꯧ ꯑꯗꯨ ꯌꯥꯝꯅ ꯄꯥꯈꯠꯂꯝꯃꯤ. ꯃꯅꯥꯏ ꯃꯁꯦꯟ ꯃꯌꯥꯝ ꯊꯥꯗꯨꯅ ꯊꯤꯔꯨꯔꯕꯁꯨ ꯃꯆꯥꯅꯨꯄꯤ ꯑꯗꯨꯕꯨ ꯐꯪꯕ ꯀꯧꯕ ꯂꯩꯇꯦ. ꯃꯄꯥ ꯅꯤꯡꯊꯧ ꯑꯗꯨꯗꯤ ꯃꯆꯥ ꯀꯥꯏꯅꯕꯒꯤ ꯃꯩꯆꯥꯛꯅ ꯌꯥꯝꯅ ꯋꯥꯅ ꯂꯦꯜꯂꯝꯃꯤ. ꯅꯤꯡꯊꯧ ꯑꯗꯨꯅ ꯃꯍꯥꯛꯀꯤ ꯃꯆꯥꯅꯨꯄꯤ ꯑꯗꯨꯕꯨ ꯎꯃꯪ ꯑꯗꯨꯗꯒꯤ ꯁꯣꯏꯗꯅ ꯐꯪꯅꯕ ꯊꯤꯒꯅꯤ ꯈꯜꯂꯗꯨꯅ ꯅꯤꯡꯊꯧ ꯑꯗꯨ ꯎꯃꯪ ꯑꯗꯨꯗ ꯂꯥꯛꯂꯦ. ꯃꯆꯥꯅꯨꯄꯤꯕꯨ ꯊꯤꯕ ꯐꯪꯗ꯭ꯔꯕꯗ ꯃꯌꯨꯝꯗ ꯁꯨꯡꯍꯟ ꯍꯟꯖꯤꯟꯗ꯭ꯔꯦ. ꯎꯃꯪ ꯑꯗꯨꯗ ꯑꯗꯨꯃꯛ ꯂꯩꯔꯝꯃꯤ. ꯃꯇꯝ ꯐꯅꯌꯥꯝꯗꯤ ꯍꯧꯖꯤꯟꯈ꯭ꯔꯦ. ꯅꯤꯡꯊꯧ ꯑꯗꯨ ꯂꯩꯕꯥꯛ ꯉꯥꯛꯄꯒꯤ ꯋꯥꯈꯜꯒ ꯆꯪꯈꯤꯗ꯭ꯔꯦ. ꯃꯆꯥ ꯀꯥꯏꯅꯕꯒꯤ ꯃꯩꯆꯥꯛꯅ ꯉꯥꯎꯗꯨꯅ ꯑꯗꯨꯃꯛ ꯎꯃꯪ ꯑꯗꯨꯗ ꯂꯩꯔꯝꯕ ꯑꯣꯏꯔꯦ. ꯅꯣꯡꯃꯗꯤ ꯅꯤꯡꯊꯧꯒꯤ ꯃꯅꯥꯏ ꯑꯃ ꯂꯥꯛꯇꯨꯅ ꯅꯤꯡꯊꯧꯗ ꯑꯁꯨꯝꯅ ꯍꯥꯏꯔꯔꯦ. "ꯏꯅꯤꯡꯊꯧ, ꯅꯍꯥꯛꯅ ꯃꯐꯝ ꯑꯁꯤꯗ ꯑꯁꯨꯝꯅ ꯑꯗꯨꯃꯛ ꯂꯩꯔꯕꯗꯤ ꯂꯩꯕꯥꯛ ꯑꯗꯨꯗꯤ ꯀꯥꯡꯈꯣꯡ ꯂꯣꯏꯅ ꯆꯥꯏꯔꯦ.
ꯏꯅꯤꯡꯊꯧꯅ ꯍꯥꯟꯅꯒꯤ ꯃꯇꯧꯒꯨꯝ ꯑꯃꯨꯛꯇ ꯂꯩꯕꯥꯛ ꯑꯁꯤꯕꯨ ꯉꯥꯛꯄꯤꯌꯨ ꯍꯥꯏꯖꯔꯔꯤ꯫ ꯑꯗꯨꯕꯨ ꯅꯤꯡꯊꯧ ꯑꯗꯨꯗꯤ ꯀꯔꯤꯁꯨ ꯈꯨꯝꯂꯛꯇ꯭ꯔꯤ꯫ ꯃꯅꯥꯏ ꯑꯗꯨꯅ ꯍꯟꯖꯤꯟ ꯍꯟꯖꯤꯟ ꯍꯥꯏꯔꯕꯁꯨ ꯅꯤꯡꯊꯧ ꯑꯗꯨꯗꯤ ꯃꯆꯥꯅꯨꯄꯤ ꯊꯤꯕ ꯐꯪꯗ꯭ꯔꯤꯕ ꯃꯈꯩ ꯃꯥꯒꯤ ꯂꯩꯕꯥꯛꯇ ꯍꯥꯟꯅꯒꯤ ꯃꯇꯧꯒꯨꯝꯅ ꯍꯜꯂꯛꯂꯔꯣꯏ ꯍꯥꯏꯔꯛꯏ꯫ ꯅꯤꯡꯊꯧ ꯑꯗꯨꯒꯤ ꯋꯥꯗꯨ ꯇꯥꯕꯗ ꯃꯅꯥꯏ ꯑꯗꯨꯅ ꯏꯅꯤꯡꯊꯧ, ꯅꯍꯥꯛ ꯂꯩꯕꯥꯛ ꯑꯗꯨꯕꯨ ꯉꯥꯛꯇꯨꯅ ꯂꯩꯕꯤꯔꯝꯃꯨ, ꯑꯩꯅ ꯁꯣꯏꯗꯅ ꯃꯖꯥ ꯏꯕꯦꯝꯃꯕꯨ ꯐꯪꯅꯕ ꯊꯤꯒꯅꯤ ꯍꯥꯏꯗꯨꯅ ꯅꯤꯡꯊꯧ ꯃꯅꯥꯏ ꯑꯗꯨꯅ ꯋꯥꯁꯛꯂꯝꯕꯣꯏꯔꯦ꯫ ꯑꯗꯨꯕꯨ ꯅꯤꯡꯊꯧ ꯑꯗꯨꯅ ꯁꯨꯡꯌꯥꯃꯛ ꯌꯥꯔꯝꯗꯦ꯫ ꯃꯅꯥꯏ ꯑꯗꯨꯅ ꯍꯥꯏꯖꯃꯟꯕꯗꯒꯤ ꯀꯣꯟꯅꯊꯪꯗꯗꯤ ꯅꯤꯡꯊꯧ ꯑꯗꯨꯁꯨ ꯌꯥꯔꯦ꯫ ꯃꯅꯥꯏ ꯑꯗꯨꯗ ꯃꯆꯥꯅꯨꯄꯤꯕꯨ ꯁꯣꯏꯗꯅ ꯐꯪꯅꯕ ꯊꯤꯔꯛꯎ ꯍꯥꯏꯅ ꯌꯥꯊꯪ ꯄꯤꯔꯝꯂꯒ ꯅꯤꯡꯊꯧ ꯑꯗꯨ ꯍꯥꯟꯅꯒꯤ ꯃꯇꯧꯒꯨꯝ ꯂꯩꯕꯥꯛ ꯉꯥꯛꯅꯕꯒꯤꯗꯃꯛ ꯍꯟꯈꯤꯔꯝꯃꯤ꯫ ꯑꯁꯨꯝꯅ ꯃꯅꯥꯏ ꯑꯗꯨꯅ ꯎꯃꯪ ꯑꯗꯨꯗ ꯁꯨꯝ ꯀꯣꯏꯅ ꯆꯠꯄꯗ ꯌꯥꯝꯅ ꯐꯖꯕ ꯂꯩ ꯑꯃ ꯁꯥꯠꯇꯨꯅ ꯂꯩꯔꯝꯕꯗꯨ ꯍꯦꯛ ꯎꯔꯨꯔꯦ꯫ ꯅꯤꯡꯊꯧꯒꯤ ꯃꯅꯥꯏ ꯑꯗꯨꯅ ꯆꯪꯁꯤꯜꯂꯒ ꯂꯩ ꯑꯗꯨꯕꯨ ꯁꯣꯛꯀꯦ ꯇꯧꯕꯗ ꯒꯨꯝꯚꯤꯔ ꯑꯃ ꯊꯣꯛꯂꯛꯇꯨꯅ ꯅꯤꯡꯊꯧꯒꯤ ꯃꯅꯥꯏ ꯑꯗꯨꯗ ꯆꯤꯛꯀꯦ ꯇꯧꯔꯝꯃꯤ꯫ ꯅꯤꯡꯊꯧꯒꯤ ꯃꯅꯥꯏ ꯑꯗꯨ ꯒꯨꯝꯚꯤꯔ ꯑꯗꯨꯕꯨ ꯎꯕꯗ ꯃꯅꯤꯡ ꯍꯟꯗꯣꯛꯏ꯫ ꯒꯨꯝꯚꯤꯔ ꯑꯗꯨꯅ, ꯅꯍꯥꯛꯅ ꯀꯔꯤꯒꯤ ꯂꯩ ꯑꯁꯤ ꯁꯣꯛꯀꯦ ꯇꯧꯔꯤꯕꯅꯣ? ꯂꯩ ꯑꯁꯤ ꯅꯪꯅ ꯁꯣꯛꯄ ꯌꯥꯕ ꯅꯠꯇꯦ, ꯑꯩꯅ ꯅꯪꯕꯨ ꯁꯣꯏꯗꯅ ꯆꯥꯊꯣꯛꯂꯒꯅꯤ ꯍꯥꯏꯗꯨꯅ ꯃꯌꯥ ꯂꯥꯎꯅ ꯀꯥꯔꯒ ꯆꯪꯂꯛꯏ꯫ ꯃꯗꯨ ꯎꯕꯗ ꯅꯤꯡꯊꯧꯒꯤ ꯃꯅꯥꯏ ꯑꯗꯨꯅ ꯌꯥꯝꯅ ꯊꯨꯅ ꯃꯅꯥꯛꯇ ꯇꯥꯔꯝꯕ ꯑꯆꯧꯕ ꯆꯩ ꯑꯃ ꯐꯠꯂꯥꯎꯅ ꯈꯨꯟꯒꯠꯂꯒ ꯒꯨꯝꯚꯤꯔ ꯑꯗꯨꯒꯤ ꯃꯌꯥ ꯀꯕꯥꯛ ꯈꯟꯗꯨꯅ ꯊꯝꯂꯦ꯫ ꯒꯨꯝꯚꯤꯔ ꯑꯗꯨꯕꯨ ꯃꯌꯥ ꯀꯕꯥꯛ ꯈꯟꯗꯨꯅ ꯊꯝꯂꯦ꯫ ꯒꯨꯝꯚꯤꯔ ꯑꯗꯨꯕꯨ ꯃꯌꯥ ꯀꯕꯥꯛ ꯈꯜꯂꯒ ꯊꯝꯈ꯭ꯔꯕ ꯃꯇꯨꯡ ꯂꯩ ꯑꯗꯨ ꯄꯥꯏꯒꯦ ꯇꯧꯕꯗ ꯈꯣꯟꯖꯦꯜ ꯑꯃꯅ ꯂꯩ ꯑꯗꯨꯕꯨ ꯁꯣꯛꯀꯅꯨ ꯍꯥꯏꯅ ꯑꯃꯨꯛꯁꯨ ꯍꯥꯏꯔꯛꯂꯝꯃꯤ꯫ ꯅꯤꯡꯊꯧ ꯃꯅꯥꯏ ꯑꯗꯨꯅ ꯉꯛꯅ ꯀꯅꯥꯅꯣ ꯍꯥꯏꯅ ꯌꯦꯡꯊꯣꯛꯂꯨꯕꯗ ꯌꯦꯡꯕꯗ ꯑꯀꯤꯕ ꯐꯪꯂꯕ ꯁꯛꯇꯝ ꯑꯃ ꯂꯦꯞꯇꯨꯅ ꯂꯩꯔꯝꯂꯦ꯫ ꯅꯤꯡꯊꯧ ꯃꯅꯥꯏ ꯑꯗꯨꯅ ꯉꯛꯅ, ꯅꯍꯥꯛ ꯀꯅꯥꯅꯣ? ꯀꯩꯒꯤꯅꯣ ꯑꯩꯅ ꯂꯩ ꯑꯁꯤ ꯄꯥꯏꯒꯦ ꯇꯧꯕꯗ ꯅꯪꯅ ꯌꯦꯠꯂꯤꯕꯗꯤ ꯍꯥꯏꯗꯨꯅ ꯍꯪꯂꯛꯏ꯫ ꯑꯀꯤꯕ ꯐꯪꯂꯕ ꯁꯛꯇꯝ ꯑꯗꯨꯅ, ꯃꯗꯨꯒꯤ ꯂꯩꯗꯨ ꯄꯥꯏꯕ ꯅꯪꯒꯤ ꯅꯇꯤꯛ ꯅꯠꯇꯦ, ꯂꯩ ꯑꯗꯨꯗꯤ ꯎꯃꯪ ꯑꯁꯤꯒꯤ ꯃꯄꯨ ꯍꯤꯡꯆꯥꯕꯤ ꯑꯗꯨꯅ ꯃꯍꯩ ꯇꯧꯁꯤꯟꯗꯨꯅ ꯊꯝꯕ ꯂꯩꯅꯤ, ꯅꯪꯅ ꯃꯗꯨ ꯁꯣꯛꯄ ꯌꯥꯔꯣꯏ ꯍꯥꯏꯗꯨꯅ ꯍꯥꯏꯔꯛꯂꯝꯃꯤ꯫ ꯑꯗꯨꯕꯨ ꯅꯝꯗꯅ ꯅꯤꯡꯊꯧ ꯃꯅꯥꯏ ꯑꯁꯤꯅ ꯂꯩ ꯑꯗꯨ ꯁꯣꯛꯀꯦ ꯇꯧꯔꯛꯄꯗ ꯁꯛꯇꯝ ꯑꯗꯨꯅ ꯅꯤꯡꯊꯧ ꯃꯅꯥꯏ ꯑꯗꯨꯕꯨ ꯁꯥꯐꯨ ꯀꯟꯅ ꯏꯟꯊꯣꯔꯛꯏ꯫ ꯃꯗꯨꯗꯒꯤ ꯅꯤꯡꯊꯧꯒꯤ ꯃꯅꯥꯏ ꯑꯗꯨ ꯌꯥꯝꯅ ꯁꯥꯎꯅꯤꯡꯅ ꯐꯨꯛ ꯍꯧꯒꯠꯂꯛꯂꯒ ꯃꯍꯥꯛꯅ ꯄꯥꯏꯔꯛꯄ ꯊꯥꯡꯁꯥꯡ ꯑꯃꯅ ꯑꯀꯤꯕ ꯐꯪꯂꯕ ꯁꯛꯐꯝ ꯑꯗꯨꯗ ꯌꯥꯜꯂꯛꯂꯝꯃꯤ꯫ ꯃꯗꯨꯗꯒꯤ ꯁꯛꯇꯝ ꯑꯗꯨꯅ ꯑꯃꯨꯛ ꯆꯦꯟꯁꯤꯜꯂꯛꯏ꯫ ꯍꯟꯗꯛꯇꯤ ꯅꯤꯡꯊꯧꯒꯤ ꯃꯅꯥꯏ ꯑꯗꯨꯅ ꯃꯥꯒꯤ ꯊꯥꯡ ꯑꯗꯨꯅ ꯑꯀꯤꯕ ꯐꯪꯂꯕ ꯁꯛꯇꯝ ꯑꯗꯨꯒꯤ ꯃꯊꯕꯥꯛꯇ ꯊꯥꯡꯅ ꯊꯤꯟꯗꯨꯅ ꯍꯥꯠꯇꯣꯛꯂꯦ꯫ ꯂꯩ ꯑꯗꯨ ꯀꯔꯤꯅꯣꯃꯗꯤ ꯂꯩꯔꯦ, ꯄꯥꯏꯗꯗꯤ ꯄꯥꯏꯔꯒ ꯌꯦꯡꯂꯒꯦ ꯈꯜꯂꯗꯨꯅ ꯅꯤꯡꯊꯧꯒꯤ ꯃꯅꯥꯏ ꯑꯗꯨꯅ ꯂꯩ ꯑꯗꯨꯕꯨ ꯁꯣꯛꯀꯦ ꯍꯦꯛ ꯇꯧꯕꯒ ꯃꯆꯤ ꯄꯥꯟꯕ ꯂꯥꯏ ꯑꯃꯃꯨꯛ ꯊꯣꯔꯛꯇꯨꯅ ꯊꯤꯡꯂꯔꯦ꯫ ꯃꯗꯨꯗꯒꯤ ꯅꯤꯡꯊꯧ ꯃꯅꯥꯏ ꯑꯗꯨꯅ, ꯅꯈꯣꯏꯕꯨ ꯀꯅꯥ ꯀꯅꯥꯅꯣ? ꯀꯔꯤꯒꯤꯅꯣ ꯅꯣꯏꯅ ꯑꯩꯅ ꯂꯩ ꯑꯁꯤꯕꯨ ꯄꯥꯏꯕꯗ ꯊꯤꯡꯂꯤꯕꯗꯤ? ꯅꯪꯁꯨ ꯑꯩꯒꯤ ꯈꯨꯠꯇ ꯃꯥꯏꯊꯤꯕ ꯅꯪꯅꯤꯡꯗ꯭ꯔꯕꯗꯤ ꯑꯩꯉꯣꯟꯗ ꯑꯌꯦꯠꯄ ꯄꯤꯔꯛꯀꯅꯨ ꯍꯥꯏꯔꯛꯏ꯫ ꯃꯆꯤ ꯄꯥꯟꯕ ꯂꯥꯏ ꯑꯗꯨꯅ ꯑꯁꯨꯝꯅ ꯍꯥꯏꯔꯛꯈꯤ, ꯍꯦ ꯊꯧꯅꯥ ꯐꯕ ꯅꯨꯄꯥ, ꯅꯍꯥꯛꯀꯤ ꯊꯧꯅꯥ ꯎꯕꯗ ꯑꯩꯅ ꯊꯥꯒꯠꯂꯤ꯫ ꯌꯦꯡꯉꯨ, ꯎꯃꯪ ꯑꯁꯤ ꯐꯠꯇ꯭ꯔꯕ ꯍꯤꯡꯆꯥꯕꯤ ꯑꯃꯅ ꯎꯃꯪ ꯑꯁꯤꯒꯤ ꯁꯥ ꯎꯆꯦꯛ, ꯎꯍꯩ ꯋꯥꯍꯩ, ꯍꯩꯔꯥꯡ ꯂꯩꯔꯥꯡ ꯄꯨꯝꯅꯃꯛ ꯃꯍꯥꯛꯀꯤ ꯈꯨꯕꯥꯝꯅꯨꯡꯗ ꯐꯥꯖꯤꯟꯗꯨꯅ ꯊꯝꯂꯤꯕꯅꯤ꯫ ꯑꯗꯨꯅ ꯎꯃꯪ ꯑꯁꯤꯗ ꯂꯩꯔꯤꯕ ꯎꯆꯦꯛ ꯋꯥꯌꯥꯁꯤꯡꯁꯤ ꯌꯥꯝꯅ ꯋꯥꯅ ꯂꯦꯜꯂꯤꯕꯅꯤ꯫ ꯉꯁꯤ ꯊꯧꯅꯥ ꯐꯕ ꯅꯪꯕꯨ ꯊꯦꯡꯅꯕꯁꯤ ꯑꯩ ꯌꯥꯝꯅ ꯍꯔꯥꯎꯔꯦ꯫ ꯅꯍꯥꯛꯅ ꯍꯤꯡꯆꯥꯕꯤ ꯑꯗꯨꯕꯨ ꯃꯥꯏꯊꯤꯕ ꯄꯤꯕ ꯁꯣꯏꯗꯅ ꯉꯝꯒꯅꯤ ꯍꯥꯏꯔꯛꯏ꯫ ꯂꯥꯏ ꯑꯗꯨꯒꯤ ꯋꯥꯗꯨ ꯇꯥꯕꯗ ꯅꯤꯡꯊꯧ ꯃꯅꯥꯏ ꯑꯗꯨꯅ ꯀꯝꯗꯧꯅ ꯑꯩꯅ ꯍꯤꯡꯆꯥꯕꯤ ꯑꯗꯨꯕꯨ ꯃꯥꯏꯊꯤꯕ ꯄꯤꯕ ꯉꯝꯒꯅꯤ ꯍꯪꯂꯛꯏ꯫ ꯂꯥꯏ ꯑꯗꯨꯅ ꯁꯛꯇꯤ ꯂꯩꯔꯕ ꯊꯥꯡ ꯑꯃ ꯄꯤꯔꯛꯏ꯫ ꯊꯥꯡ ꯑꯁꯤꯅ ꯍꯤꯡꯆꯥꯕꯤ ꯑꯗꯨꯕꯨ ꯊꯤꯜꯂꯒ ꯍꯥꯠꯂꯨ꯫ ꯊꯥꯡ ꯑꯁꯤ ꯂꯥꯏ ꯑꯩꯈꯣꯏꯅ ꯄꯥꯏꯔꯕꯗꯤ ꯍꯤꯡꯆꯥꯕꯤ ꯑꯗꯨꯕꯨ ꯍꯥꯠꯄ ꯉꯝꯗꯦ꯫ ꯇꯥꯏꯕꯪ ꯃꯤꯑꯣꯏꯕꯅ ꯄꯥꯏꯔꯕꯗꯤ ꯊꯥꯡ ꯑꯁꯤꯒꯤ ꯃꯇꯤꯛ ꯃꯒꯨꯜ ꯍꯦꯟꯒꯠꯀꯅꯤ꯫
Nangna Hingchabi adubu maithiba piba ngamjaro haina bor piramlaga lai adu mangkhre. Ningthougi manai adu thang adubu paiduna leihaurammi. Ngaihak leibaga Hingchabi adu pairaklammi. Hek yengbadadi masak adu yamna phajai. Hingchabigi saktam karisu mande. Madu ubada Ningthougi manai aduna khalammi. Saktam asidi Hingchabidi kaisu oiramoi. Mahangna kanabu oirigaba haina khalammi. Adumna Ningthou manai aduna ngaihakti lumduna yenglagi khaladuna lumduna leirammi. Pairakliba Hingchabi aduna ngasaigi lei adugi manakta changladuna makhutna thengba matamdadi lei adudagi mangkhraba Ningthougi machanupi adu olaklammi. Madu ubada Ningthougi manai adudi yamna ngaklammi. Ningthougi machanupi aduna nahangna aibu karigi phajinduna thamlibano haina hangzaki. Lei adudagi Ningthougi machanupido olakpadagi Hingchabigi masak adu khangthi thijankirammi. Matau adu ubada Ningthou manai adudi yamna ngaklammi. Hingchabi aduna tauramlibadu Ningthougi machanupi aduna lei olhankhraga Ningthougi machanupigi fajaba masak adu lauduna Hingchabi asibu masak fajahanba oirammi. Lei aduna Ningthougi machanupidu hek onbaga Hingchabidu Hanagi adugumna amu masak adu khangthi thijankirammi. Ngasaidagi lumduna yengliba Ningthougi manai adusu pumnamak khangle. Madudagi lai aduna piramba thangsang adu pairaga Hingchabi adugi manakta chensilai. He Hingchabi, nang nupi macha adubu thadoo haiduna lauraklammi. Ningthougi machanupi adudi nupa adubu ubada magi thawai kanbirani khanna yamna haraujarammi. Hingchabi aduna nupa macha adubu hatlage haiduna paisilai. Adumna Hingchabi aduna paisilakpaduda Ningthougi manai aduna ngasaigi lai aduna piramba thangsang aduna thilladuna Hingchabi adubu hatokle. Hingchabi aduna hek sikhrabada umang adudagi uchek wayam mayam ama paithoraktuna maningtamna sanaba adu Ningthougi manai amadi Ningthougi machanupi aduna ujarammi. Phajaraba manam nungsiraba hailei mayam amasu satorakle. Pumnamak Hingchabi asina phajinduna thanamba oiraba zatni. Adumna Ningthougi manai aduna Ningthougi machanupibu puraktuna mapaibungo Ningthougi maphamda sinarami. Machanupibu tekta kaidana adumna purakpadu ubada Ningthou adudi haraubagi ngamkhai leikhidre. Ningthougi manai aduna Ningthouda thokriba wari pumba lirammi. Madudagi Ningthou amadi khunja mayam aduna Ningthougi machanupi adu tekta kaidana purakpagidamak Ningthougi manai adubu yamna thagatpirai. Adumna Ningthou aduna penbiraduna Ningthou manai aduda mana mathum chauna pibata natana machanupi adubu thajakhiduna nungaina pankhirammi. Matang asida ngasigi wari asi loisinjare.